blue tea ꯂꯣꯟꯅꯕ ꯁꯤꯁꯦ ꯌꯥꯏꯑꯕ ꯆꯥ ꯑꯣꯏꯅ ꯊꯛꯄ ꯀꯪꯍꯜꯂꯒ ꯑꯩꯈꯣꯏꯒꯤ ꯒ꯭ꯔꯤꯟ ꯇꯤꯅ ꯒ꯭ꯔꯤꯟꯗꯨꯅ ꯂꯦꯃꯟ ꯒ꯭ꯔꯥꯁꯅ ꯑꯣꯏꯅꯅ ꯒ꯭ꯔꯤꯟ ꯀꯂꯔꯗꯣ ꯁꯤꯒꯤ ꯕ꯭ꯂꯨꯁꯤꯅ ꯕ꯭ꯂꯨ ꯇꯤ ꯐꯖꯩꯌꯦ ꯇꯤ ꯐꯖꯋꯥꯅꯤ ꯀꯂꯔ ꯑꯇꯣꯞꯄꯁꯨ ꯂꯩꯗꯥꯏꯅꯦ ꯑꯩꯈꯣꯏ ꯊꯥꯏꯅ ꯌꯥꯝ ꯄꯥꯜꯂꯝꯕꯗꯣ ꯅꯨꯡꯉꯥꯏꯔꯦ ꯁꯤꯁꯦ ꯀꯪꯍꯟꯗꯣꯏꯅꯦꯕ ꯁꯦ ꯀꯨꯝꯃꯤ ꯏꯕꯦꯝꯃ ꯉꯔꯥꯡ ꯌꯥꯗꯦ ꯀꯨꯝꯃꯤ ꯁꯦ ꯌꯥꯅꯤꯗꯀꯣ ꯐꯖꯩꯌꯦ ꯀꯂꯔꯗꯣ ꯈꯨꯐꯖ ꯑꯃ ꯅꯨꯡꯁꯥꯗꯒ ꯅꯝꯃꯦ ꯁꯤ ꯀꯪꯍꯜꯂꯗꯣꯏꯅꯦ ꯅꯨꯡꯁꯥꯗ ꯐꯖꯩ nang channel natin. Drop it. Hello guys. Hello one. Yare. Hi guys. Ngasize akoina tawdoise adum title se adum khangamani ngasigi numitida tawdoise Blue Food Challenge for 24 hours. Haidi nong masigi hoina breakfast lunch adagi dinner adagi nungdin chaba khotpa snacks ke kaise only blue color gi cha doineba ado achapo singje anamana di yellow oiba orange oiba adu manga kana anambo oidana aduduna blue sidadi khara waiba mithai gumba blue gumba adagi khara thirabudi cake gumba blue cream sijena ba adugumba haidi hanjal rogadi yam laigani tagasu yam common oidedana blue gi food se aduduna ngasigi namba sijina jarani sigi food color sije gel gi da oiba aina Amazon dagi chenjabane papillon gel food color blue color da sisisu anamba sijinarni adi kai haw khot pada ado hojik se ayuki pung 3:43 breakfast ayuki ni na breakfast to cha do ni ado breakfast ki do mangi clip tu da ina kaino to kaiba dui le min to kaiba aprajita siki lai do adu do kanghan ma do kunto ama ka Michael gi mama do mana mana kunto pi le rame adu do na adum akang bodu na trasu adum hek tangai bina su dum salon ba ai ko adu do na hajik salon lage adu ka thage adu ka chana bana halwa do blue oi halaga blue color tawra ko na chaage alai ado sigi challenge tawna ba mi singsu pink gi da tawraga na pink dress kuma selaga makeup eyeshadow kuma pink kuma alai black ki tawba matamna na black ki t-shirt kuma laga black lipstick kuma taiba yap tawna bane adu dana koi su blue gi phiron kaiba higok masugi yare 1 2 3 blue giveaway macha ma so habet tawge mini giveaway hai tare si kaino ga collab tawbane sigi sida uliba Instagram sigi Instagram page se moise kaino tawbane bakoi gi makeup kai ahoma mama le yon do adu dune moina sigi se send tawbirakne onda sigi eyeshadow singse singse dua sigi eyelashes ani kaino hai mamingse SFR color miniature palette sigi sina red ki kaino ne ba red hajai ka to aduga sisina blue gi kaino ne ba color palette ne ba adu sigi ani se adi sigi blue gi simaga pink gi simaga se aina mayamda hajiki san store siga aiga collab taraga yam pikpa giveaway hai tare adu dune do giveaway tawjage si ani se ado taiba ibani hojik sisina aigini sizidagi blue color se ngasigi se blue gi kaino oidoinina blue gi kitang sum review oina tawjarake aduduga
ꯂꯣꯏꯔꯒ ꯒꯤꯐ ꯑꯋꯦꯒꯤ ꯔꯨꯜꯁꯇꯣ ꯃꯌꯥꯝꯗ ꯍꯥꯏꯖꯔꯛꯑꯒꯦ ꯌꯥꯝ ꯇꯧꯏꯕꯅ ꯌꯥꯝ ꯀꯟꯅꯗꯤ ꯌꯦꯛꯁꯟꯖꯔꯒꯦ ꯈꯤꯇꯪ ꯑꯁ ꯀꯥꯆꯤꯟꯗ ꯂꯣꯠꯈ꯭ꯔꯦꯕ ꯁꯨꯃꯥꯏꯅ ꯑꯣꯏꯅ ꯇꯩꯔꯦ ꯑꯗꯨꯒ ꯁꯥꯏꯟ ꯇꯧꯒꯦ ꯁꯤꯒꯤ ꯁꯤꯗꯒꯤ ꯌꯦꯜꯂꯣ ꯍꯥꯏꯐꯦꯠ ꯍꯥꯏꯐꯦꯠ ꯅꯠꯇꯦ ꯍꯥꯏꯐꯦꯠ ꯒ꯭ꯔꯤꯅꯤꯁ ꯑꯣꯏꯔꯒ ꯀꯃꯥꯏꯅ ꯍꯥꯏꯗꯣꯏꯅꯣ ꯁꯤꯁꯤꯅ ꯁꯤꯗ ꯑꯣꯏꯅ ꯇꯩꯒꯦ ꯈꯔ ꯇꯩꯒꯦ ꯆꯝꯇꯛꯅ ꯑꯌꯨꯛꯅꯤꯅ ꯌꯥꯝ ꯀꯟꯅ ꯀꯦꯁꯟꯅꯤꯡꯗꯕ ꯑꯗꯣ ꯃꯦꯀꯞꯁꯨ ꯍꯥꯏꯐꯦꯠ ꯇꯧꯁꯜꯂꯦ ꯑꯗꯣ ꯁꯤ ꯑꯅꯤꯁꯤꯒꯤ ꯑꯥꯏ ꯁꯦꯗꯣ ꯄꯦꯂꯦꯠ ꯑꯅꯤꯁꯦ ꯀꯃꯥꯏꯅ ꯋꯤꯟ ꯇꯧꯒꯅꯤ ꯀꯃꯥꯏꯅ ꯒꯤꯐ ꯑꯣꯏꯗꯣ ꯌꯥꯎꯒꯅꯤ ꯍꯥꯏꯕꯗꯨꯗꯤ ꯏꯟꯁꯇꯥꯒ꯭ꯔꯥꯝꯒꯤꯗ ꯑꯩꯒꯤ ꯄꯦꯖ ꯁꯤꯒꯤꯁꯤꯗ ꯐꯣꯂꯣ ꯇꯧꯕꯤꯔꯛꯑꯣ ꯁ꯭ꯇꯣꯔꯁꯤꯁꯨ ꯐꯣꯂꯣ ꯇꯧꯕꯤꯌꯣ ꯑꯗꯨꯗꯨꯒ ꯑꯅꯤꯃꯛꯁꯦ ꯇꯧꯔꯀꯥꯟꯗ ꯑꯩꯒꯤꯗ ꯄꯣꯁ ꯑꯃ ꯌꯥꯎꯕꯅꯦꯕ ꯁꯤꯒꯤ ꯃꯇꯥꯡꯗ ꯊꯥꯒꯠꯄ ꯚꯤꯗꯤꯑꯣ ꯃꯇꯦꯛ ꯑꯃ ꯌꯥꯎꯕꯅꯦꯕ ꯑꯗꯨꯒꯤ ꯚꯤꯗꯤꯑꯣꯗꯨꯗ ꯁꯣꯝꯒꯤ ꯐ꯭ꯔꯦꯟꯁ ꯑꯣꯔ ꯐꯦꯃꯤꯂꯤ ꯑꯦꯅꯤ ꯃꯤ ꯑꯍꯨꯝ ꯃꯦꯟꯁꯟ ꯇꯧꯕꯤꯌꯣ ꯀꯃꯦꯟꯇ ꯑꯗꯨꯗꯨꯒ ꯀꯃꯦꯟ ꯇꯧꯕꯤꯔꯛꯑꯣ ꯑꯗꯨꯃꯥꯏꯅ ꯑꯗꯨꯒ ꯑꯩꯅ ꯂꯣꯇ꯭ꯔꯤꯕꯨ ꯇꯧꯔꯒꯔꯣ ꯑꯃꯕꯨ ꯇꯧꯔꯒꯔꯣ ꯈꯜꯂꯛꯀꯦꯕ ꯑꯗꯨꯃꯥꯏꯅ ꯇꯧꯔꯒ ꯈꯜꯂꯛꯀꯦ ꯑꯗꯨ ꯌꯥꯝ ꯀꯨꯏꯅꯗꯤ ꯇꯧꯔꯣꯏꯒꯦ ꯅꯨꯃꯤꯠ ꯍꯥꯏꯗꯤ ꯒꯤꯐ ꯑꯣꯏꯔꯁꯦ ꯌꯥꯝ ꯀꯩꯁꯨ ꯆꯥꯎꯕꯁꯨ ꯅꯠꯇꯕꯅꯤನ ꯀꯩꯅꯣ ꯔꯤꯖꯜꯗꯣ ꯍꯥꯏꯔꯛꯑꯒꯦ ꯁꯨꯞꯅꯇꯒꯤ ꯃꯤ ꯑꯃꯈꯛꯇꯅꯦ ꯈꯟꯗꯣꯏꯁꯦ ꯑꯃꯈꯛꯅꯦ ꯈꯟꯗꯣꯏꯁꯦ ꯍꯥꯏꯗꯤ ꯒꯤꯐ ꯑꯣꯏꯔꯗꯤ ꯌꯥꯝ ꯀꯟꯅ ꯆꯥꯎꯕ ꯅꯠꯇꯦ ꯁꯨꯝ ꯄꯤꯛꯇꯛꯅ ꯇꯧꯕꯅꯦ ꯁꯨꯝ ꯑꯩꯒꯤꯁꯨ ꯊꯥꯔꯛꯀꯦ ꯈꯤꯇꯪ ꯑꯗꯨꯗꯨꯒ ꯒꯤꯐ ꯑꯋꯦ ꯃꯆꯥ ꯑꯃꯈꯛ ꯇꯧꯕꯤꯌꯣꯅ ꯃꯥꯅ ꯊꯥꯕꯤꯔꯛꯄꯅꯦꯕ ꯑꯗꯨꯒꯤ ꯅꯨꯄꯤ ꯑꯣꯏꯔꯁꯨ ꯅꯨꯄꯥ ꯑꯣꯏꯔꯁꯨ ꯑꯦꯅꯤ ꯄꯥꯝꯕꯗꯤ ꯀꯩꯁꯨ ꯀꯥꯏꯗꯦ ꯅꯠꯇ꯭ꯔꯥ ꯑꯗꯨ ꯌꯥꯎꯕꯤꯔꯛꯑꯣ ꯀꯩꯝ ꯆꯥꯗ꯭ꯔꯤ ꯋꯥꯔꯦ ꯑꯩ ꯑꯗꯨꯗꯨꯅ ꯍꯜꯋꯥ ꯕ꯭ꯂꯨ ꯍꯧꯔꯒꯦ ꯑꯗꯨꯒ ꯕ꯭ꯂꯨ ꯇꯤ ꯊꯛꯑꯒꯦ ꯑꯗꯨ ꯁꯦꯝꯃꯨꯔꯒꯦ ꯍꯧꯖꯤꯛ ꯕ꯭ꯂꯨ ꯇꯤ ꯂꯣꯟꯕ ꯍꯧꯔꯛꯑꯦ ꯕ꯭ꯂꯨ ꯇꯤꯁꯦ ꯌꯥꯝ ꯀꯥꯟꯅꯕꯅꯤ ꯃꯌꯥꯝ ꯑꯩꯁꯨ ꯊꯛꯅꯕ ꯌꯥꯏ ꯈꯪꯕꯗꯒꯤ ꯑꯩꯁꯨ ꯒꯨꯒꯜꯗꯒꯨꯝꯕ ꯀꯩꯀꯩ ꯌꯨꯇ꯭ꯌꯨꯕ ꯒꯨꯒꯜꯗ ꯁꯨꯝ ꯊꯤꯒꯠ ꯈꯣꯠꯀꯠꯂꯀꯥꯟꯗ ꯀꯥꯟꯅꯕꯁꯤꯡꯗꯨꯁꯨ ꯈꯪꯉꯦ ꯑꯗꯣ ꯀꯥꯟꯅꯕꯁꯤꯡꯗꯨꯁꯨ ꯑꯩ ꯚꯤꯗꯤꯑꯣꯁꯤꯒꯤ ꯅꯥꯀꯟꯗ ꯑꯗꯨꯝ ꯍꯥꯞꯄꯛꯀꯦ ꯁꯤ ꯉꯥꯏꯍꯥꯛ ꯂꯩꯔꯒ ꯃꯆꯨ ꯉꯥꯏꯍꯥꯛꯀꯤ ꯃꯇꯨꯡꯗ ꯃꯆꯨ ꯑꯣꯜꯂꯛꯑꯅꯤ ꯀꯛꯀꯕ ꯑꯣꯟꯕ ꯍꯧꯔꯛꯑꯦ ꯆꯤꯅꯤ ꯍꯥꯞꯁꯤꯔ ꯈꯤꯇꯪ ꯍꯥꯞꯁꯤꯀꯣ ꯌꯦꯡꯉꯣꯇꯣ ꯋꯥꯎ ꯗ꯭ꯔꯣꯞ ꯑꯃꯅꯤ ꯑꯗꯨꯝ ꯌꯥꯝꯕꯅꯤ ꯖꯦꯜ ꯑꯣꯏꯕꯒꯤꯅꯦ ꯌꯥꯝ ꯀꯜꯂꯤꯗꯣ ꯁꯤꯁꯨ ꯈꯤꯇꯪ ꯍꯥꯞꯆꯟꯒꯦ ꯁꯤꯒꯤ ꯚꯅꯤꯂꯥ ꯑꯦꯁꯦꯟꯁꯁꯦ ꯍꯥꯎꯅꯕ ꯍꯜꯋꯥ ꯕ꯭ꯂꯨ ꯂꯩꯔꯦ ꯃꯁꯛꯁꯦ ꯑꯗꯨꯒ ꯕ꯭ꯂꯨ ꯇꯤꯁꯦ ꯌꯥꯝ ꯀꯥꯟꯅꯩ ꯍꯥꯏꯕꯅꯤ ꯍꯛꯆꯥꯡꯗ ꯆꯥꯔꯁꯦ ꯕ꯭ꯂꯨ ꯕ꯭ꯔꯦꯛꯐꯥꯁ ꯍꯜꯋꯥ ꯕ꯭ꯂꯨ ꯍꯜꯋꯥ ꯑꯗꯨꯒ ꯕ꯭ꯂꯨ ꯇꯤ ꯆꯦꯔꯁ ꯇꯦꯁ ꯇꯧꯔꯁꯤ ꯃꯍꯥꯎꯕꯨꯗꯤ ꯑꯝꯇ ꯌꯥꯎꯗꯦ ꯆꯤꯅꯤ ꯆꯝꯃꯦ ꯆꯤꯅꯤ ꯑꯃꯨꯛ ꯍꯥꯞꯆꯟꯈ꯭ꯔꯦ ꯃꯁꯛꯁꯦ ꯌꯥꯝ ꯐꯖꯕ ꯋꯥꯅꯤꯗ ꯕ꯭ꯂू ꯄꯦꯁꯇꯜ ꯀꯂꯔ ꯀꯣ ꯍꯥꯎꯋꯦꯀꯣ ꯑꯥꯏꯁ ꯀ꯭ꯔꯤꯝꯒ ꯃꯥꯟꯗ꯭ꯔꯣ ꯕ꯭ꯂꯨꯒꯤ ꯑꯥꯏꯁ ꯀ꯭ꯔꯤꯝ ꯀꯣ ꯕ꯭ꯂꯨꯕꯦꯔꯤ ꯑꯥꯏꯁ ꯀ꯭ꯔꯤꯝ ꯍꯥꯎꯋꯦ ꯆꯤꯁꯦ ꯇꯨꯝ
ꯊꯣꯡꯗ꯭ꯔꯤꯌꯦ ꯁꯤꯒꯤ ꯕ꯭ꯂꯨ ꯇꯤꯁꯤꯗ ꯃꯌꯦꯛꯀꯤꯗꯤ ꯀꯩꯅꯣ ꯍꯥꯞꯄꯁꯨ ꯌꯥꯏꯕ ꯑꯩꯈꯣꯏ ꯆꯝꯄ꯭ꯔꯥ ꯈꯤꯇꯪ ꯁꯨꯝꯖꯜꯂꯁꯨ ꯌꯥꯏꯕꯀꯣ ꯑꯗꯣ ꯆꯝꯄ꯭ꯔꯥ ꯈꯤꯇꯪ ꯁꯨꯝꯖꯜꯀꯥꯟꯗꯅꯦ ꯈꯪꯕ꯭ꯔꯥ ꯀꯂꯔꯁꯦ ꯕ꯭ꯂू ꯑꯣꯏꯔꯣꯏꯕ ꯀꯂꯔꯁꯦ ꯚꯥꯏꯑꯣꯂꯦꯠ ꯀꯂꯔ ꯑꯣꯜꯂꯛꯀꯅꯤ ꯑꯗꯨꯗꯨꯅ ꯉꯁꯤꯒꯤꯗꯤ ꯕ꯭ꯂूꯅꯤꯅ ꯆꯝꯄ꯭ꯔꯥꯒꯗꯤ ꯍꯥꯞꯄꯔꯣꯏ ꯁꯨꯃꯥꯏꯅ ꯑꯗꯨꯝ ꯕ꯭ꯂू ꯊꯛꯑꯅꯤ ꯕ꯭ꯔꯦꯛꯐꯥꯁꯀꯤ ꯕ꯭ꯂꯨꯒꯤꯗꯤ ꯗꯟ ꯉꯥꯏꯍꯥꯛ ꯂꯩꯔꯒ ꯂꯟꯁ ꯑꯃꯨꯛ ꯁꯦꯝꯕ ꯌꯥꯔꯅꯤ ꯆꯥꯛ ꯊꯣꯡꯅꯕꯅꯤ ꯁꯤꯅ ꯆꯥꯛ ꯊꯣꯡꯅꯕ ꯃꯍꯤ ꯕꯁ ꯊꯝꯃꯕ ꯀꯂꯔꯗꯣ ꯁꯤꯡ ꯌꯥꯝꯃꯟꯗꯧ ꯏꯁꯤꯡ ꯌꯥꯝꯕꯗꯨꯒ ꯃꯍꯤꯗꯣ ꯁꯤꯗ ꯂꯩꯔꯦ ꯇꯤꯠ ꯏꯃꯥ ꯇꯤꯠ ꯒ꯭ꯔꯤꯟ ꯑꯣꯏꯔꯅꯤ ꯁꯤꯗꯤ ꯑꯃꯒ ꯍꯥꯞꯄꯣ ꯌꯥꯝ ꯂꯥꯏꯠ ꯑꯣꯏꯗꯦ ꯁ꯭ꯀꯥꯏ ꯕ꯭ꯂꯨ ꯑꯣꯏꯔꯦ ꯌꯥꯝ ꯂꯥꯏꯠ ꯑꯣꯏ ꯍꯥꯏꯕ ꯌꯦꯜꯂꯣ ꯑꯣꯝꯂꯦꯠ ꯀꯔꯤ ꯌꯦꯜꯂꯣ ꯕ꯭ꯂꯨ ꯑꯣꯝꯂꯦꯠ ꯍꯣꯏ ꯕ꯭ꯂꯨ ꯑꯣꯝꯂꯦꯠ I mean blue omelette wow ꯌꯥꯎ ꯈꯔꯁꯦ ꯃꯣꯔꯣꯛ ꯑꯇꯦꯛꯄ ꯑꯃꯇꯪ ꯍꯥꯞꯄꯦ ꯁꯤꯁꯨ ꯕ꯭ꯂꯨ ꯃꯔꯛꯇ ꯍꯥꯏꯗꯤ ꯕ꯭ꯂꯨ ꯑꯣꯟꯖꯈ꯭ꯔꯁꯤꯅꯦ ꯅꯠꯇ꯭ꯔꯥ ꯋꯥ ꯐꯖꯩꯌꯦ ꯊꯥꯎꯅꯤ ꯁꯤ ꯅꯥꯀꯟꯗꯩꯁꯦ ꯄꯦꯟꯒꯨꯝꯕ ꯑꯟꯗꯔꯁꯤ 가이젤 blue colorꯒꯤ ꯆꯥꯛ ꯐꯖꯩ ꯐꯖꯗ꯭ꯔꯥ ꯁꯤꯗꯤ ꯒ꯭ꯔꯤꯟ ꯈꯔ ꯂꯥꯡꯉꯦ ꯀꯩꯅꯣꯗꯒꯤ ꯑꯩꯈꯣꯏꯒꯤ ꯊꯥꯎꯗꯣ ꯌꯦꯜꯂꯣ ꯈꯤꯇꯪ ꯇꯥꯕꯗꯣ ꯑꯗꯨꯗꯨꯅ ꯕ꯭ꯂꯨꯁꯤꯒ ꯃꯤꯛꯁ ꯇꯧꯔꯀꯥꯟꯗ ꯒ꯭ꯔꯤꯟ ꯑꯣꯜꯂꯦ ꯑꯗꯨꯒ ꯁꯤꯁꯤꯗꯤ ꯕ꯭ꯂꯨꯕꯨꯗꯤ ꯑꯣꯏꯗ꯭ꯔꯦ ꯀꯥꯡꯍꯧꯅꯦ ꯁꯤ ꯈꯛꯇꯪ ꯆꯥꯕꯁꯦ ꯌꯥꯝ ꯍꯥꯎꯔꯣꯏꯗꯕ ꯑꯗꯨꯒꯤ ꯁꯤꯁꯦ ꯍꯥꯞꯄꯅꯦ ꯑꯗꯣ ꯃꯦꯟ ꯑꯣꯏꯕꯁꯤꯕꯨꯗꯤ ꯕ꯭ꯂꯨꯅꯤꯅ ꯁꯤꯒꯤꯗꯃꯛꯇꯗꯤ ꯉꯥꯛꯄꯤꯔꯣ ꯕ꯭ꯂꯨ ꯀꯥꯡꯍꯧꯁꯨ ꯆꯥꯛꯀ ꯇꯣꯛꯑꯗꯤ ꯑꯗꯨꯝ ꯕ꯭ꯂꯨ ꯑꯣꯜꯂꯦ ꯏꯁꯤꯡ ꯐꯥꯎꯗꯤ ꯕ꯭ꯂꯨ ꯁꯪꯕ ꯌꯥꯗ꯭ꯔꯕꯅꯤꯅ ꯍꯥꯏꯅ ꯕ꯭ꯂꯨꯒꯤ ꯕꯣꯇꯜꯗ ꯍꯥꯞꯄꯦ ꯏꯁꯤꯡꯁꯨꯗꯤ ꯑꯣꯜꯋꯦꯁ ꯀꯂꯔꯂꯦꯁ ꯑꯣꯏꯒꯗꯕꯅꯤꯗꯅ ꯉꯁꯤꯁꯦ ꯏꯕꯥꯅꯤꯁꯦ ꯆꯥꯛꯁꯦ ꯌꯥꯝ ꯆꯥꯅꯤꯡꯗ꯭ꯔꯦꯕ ꯑꯗꯨꯏꯅꯤ ꯏꯕꯥꯅꯤ ꯀꯩꯁꯨ ꯌꯥꯝ ꯆꯥꯛꯁꯦ ꯌꯥꯝꯗ꯭ꯔꯤꯁꯦ ꯑꯗꯣ ꯀꯩꯅꯣ ꯇꯧꯕ ꯑꯩꯈꯣꯏꯁꯦ ꯕꯖꯥꯔ ꯆꯠꯀꯦ ꯇꯧꯕ ꯕꯖꯥꯔ ꯆꯠꯀꯦ ꯇꯧꯋꯦꯕ ꯉꯟꯅ ꯆꯥꯛꯇꯣ ꯆꯥꯊꯣꯛꯑꯒ ꯍꯣꯏ ꯉꯟꯅ ꯆꯥꯛꯇꯣ ꯆꯥꯊꯣꯛꯑꯒ ꯑꯗꯣ ꯍꯂꯨꯋꯥꯁꯨ ꯃꯌꯥꯝ ꯆꯥꯁꯟꯈ꯭ꯔꯕꯅꯤꯅ ꯄꯨꯛꯇꯣ ꯌꯥꯝ ꯆꯜꯂꯔꯣꯏꯗꯕ ꯑꯗꯨꯏꯅꯤ ꯑꯗꯨꯕꯨ ꯊꯤꯁꯤꯕꯨꯗꯤ ꯂꯣꯏ ꯆꯥꯊꯣꯛꯀꯦ ꯆꯥꯛ ꯆꯥꯕ ꯂꯣꯏꯔꯦ ꯄꯨꯛ ꯊꯜꯂꯦ ꯑꯗꯨꯃꯥꯏꯅ ꯏꯕꯥꯅꯤ ꯍꯨ ꯑꯣꯜꯂꯒ ꯕꯖꯥꯔ ꯌꯧꯗ꯭ꯔꯤꯉꯩꯗ ꯔꯤꯝꯁꯇ ꯑꯣꯏꯅ ꯆꯪꯉꯕ ꯀꯦꯖꯨꯋꯦꯂꯤꯇꯤꯗ ꯆꯥꯛꯁꯨ ꯆꯥꯕ ꯂꯣꯏꯔꯦ ꯑꯗꯣ ꯍꯧꯖꯤꯛ ꯑꯩꯈꯣꯏ ꯕꯖꯥꯔ ꯆꯠꯅꯕ ꯂꯣꯏꯁꯜꯂꯒꯦ ꯑꯣꯇꯣ ꯇꯣꯡꯗ꯭ꯔꯤꯉꯩꯗ ꯅꯨꯡꯁꯥ ꯌꯥꯝ ꯀꯟꯅ ꯁꯥꯏꯕ ꯍꯧꯖꯤꯛꯇꯨꯗꯨꯅ ꯑꯥꯏꯁꯀ꯭ꯔꯤꯝꯗꯤ ꯅꯠꯇꯦ ꯄꯣꯞꯁꯤꯀꯜꯗꯣ ꯕ꯭ꯂꯨꯗ ꯂꯩꯕ꯭ꯔꯥ ꯌꯦꯡꯉꯨꯒꯦ ꯕ꯭ꯂू ꯑꯥꯏꯁꯀ꯭ꯔꯤꯝ ꯕ꯭ꯂू ꯌꯦꯁ ꯌꯥꯎꯕ꯭ꯔꯥ ꯃꯅꯨꯡꯗ ꯕ꯭ꯂꯨ ꯁꯤ ꯃꯅꯨꯡꯗ ꯕ꯭ꯂꯨ ꯅꯠꯇꯦ ꯁꯤꯗꯤ ꯋꯥꯏꯠꯅꯦ ꯕ꯭ꯂꯨ ꯃꯆꯨꯒ ꯌꯥꯎꯗ꯭ꯔꯣ ꯍꯥ ꯃꯅꯨꯡꯗ ꯂꯩꯕ ꯇꯧ
Sida yaw. Ay satunde pangai daw. Yaw, dito. Siguro sila pink oil na. Blue do pa ba? ꯅꯨꯡꯊꯤꯜꯒꯤꯁꯦ ꯃꯦꯀ꯭ꯔꯣꯅꯤ ꯍꯧꯒꯦ ꯇꯧꯕꯅꯦ ꯑꯗꯣ ꯃꯦꯀ꯭ꯔꯣꯅꯤ ꯐꯨꯠꯅꯕꯒꯤ ꯃꯍꯤꯁꯦ ꯏꯁꯤꯡꯁꯦ ꯕ꯭ꯂꯨ ꯂꯣꯏ ꯑꯣꯏꯍꯜꯂꯦ ꯑꯩꯈꯣꯏꯅ ꯐꯨꯗ ꯀꯂꯔ ꯍꯥꯞꯄꯒ Ow! ꯁꯤ ꯐꯖꯗꯦ ꯍꯥꯏꯒꯦꯔꯕ Ayo. look at this ꯁꯤ ꯐꯖ ꯑꯁꯦꯡꯕꯗꯤ ꯌꯥꯝ ꯐꯖꯩ ꯍꯥꯏꯕ ꯀꯦꯃꯦꯔꯥꯗꯩꯗꯤꯀꯣ Camera de wawdra. ꯑꯥ Dark blue oy camera. ꯍꯣꯏ ꯀꯩꯒꯤꯅꯣ ꯃꯆꯨꯁꯦ ꯑꯁꯦꯡꯕꯗꯅ ꯍꯦꯟꯅ ꯄꯨꯔꯥ ꯀꯃꯥꯏꯅ ꯍꯥꯏꯗꯣꯏꯅꯣ ꯄꯨꯔꯥ ꯄꯤꯌꯣꯔ ꯕ꯭ꯂꯨꯁꯤꯗꯅ ꯂꯥꯏꯠ ꯑꯣꯏꯊꯣꯛꯑꯦꯕ ꯄꯣꯠꯁꯦ ꯌꯥꯝ ꯐꯖꯩ ꯍꯥꯏꯕ ꯑꯁꯦꯡꯕꯩꯁꯦ ꯌꯥꯝ ꯅꯝꯅꯤꯡꯉꯦ ꯀꯣ ꯐꯖꯁꯦ ꯀꯦꯃꯦꯔꯥꯗꯨꯅ ꯋꯥꯎꯊꯩꯌꯦꯕ ꯃꯦꯀ꯭ꯔꯣꯅꯤ ꯍꯧꯔꯦ ꯑꯗꯣ ꯌꯥꯝ ꯀꯟꯅ ꯑꯁꯪ ꯑꯃꯥꯟꯗꯤ ꯍꯥꯞꯇ꯭ꯔꯦ ꯑꯁꯪ ꯑꯃꯥꯟ ꯍꯥꯏꯗꯤ ꯀꯩ ꯍꯥꯏꯅꯤ ꯑꯁꯪꯕ ꯄꯣꯠꯇꯤ ꯍꯥꯞꯇ꯭ꯔꯦꯕ ꯏꯆꯝ ꯆꯝꯅ ꯉꯧꯔꯦ ꯍꯥꯏꯗꯤ ꯑꯇꯣꯞꯄ ꯃꯌꯥꯝ ꯍꯥꯞꯆꯔꯗꯤ ꯃꯆꯨꯗꯣ ꯑꯣꯟꯕꯁꯨ ꯌꯥꯏ ꯑꯗꯨꯅ ꯍꯥꯏꯅ ꯏꯆꯝ ꯆꯝꯅ ꯉꯧꯖꯔꯦ ꯆꯤꯛꯀꯟ ꯍꯥꯞꯀꯦ ꯇꯧꯕꯗꯣ ꯆꯤꯛꯀꯟ ꯁꯦꯟꯇꯔꯗꯣ ꯊꯣꯡ ꯂꯣꯏꯔꯦ ꯅꯨꯡꯊꯤꯟꯗ ꯅꯥꯟꯊꯈ꯭ꯔꯦ ꯏꯕꯥꯅꯤꯁꯦ ꯍꯣꯏ ꯏꯕꯥꯅꯤꯁꯦ ꯉꯁꯥꯏ ꯕꯖꯥꯔ ꯆꯠꯂꯨꯔꯦ ꯑꯗꯨꯒ ꯑꯩ ꯁꯝ ꯉꯥꯡꯉꯝꯃꯤꯁꯦ ꯀꯃꯥꯏꯅ ꯇꯧꯒꯦ ꯍꯥꯏꯕꯗ ꯉꯁꯥꯏ ꯁꯝ ꯇꯩꯅꯕꯒꯤꯁꯨ ꯂꯩꯔꯛꯄ ꯑꯗꯨꯗꯣ ꯇꯩꯔꯦ ꯂꯣꯏꯔꯦ ꯑꯗꯨꯒ ꯍꯧꯖꯤꯛ ꯕ꯭ꯂꯨ ꯃꯦꯀ꯭ꯔꯣꯅꯤ ꯆꯥꯔꯅꯤ ꯅꯨꯡꯊꯤꯟꯒꯤꯅ ꯕ꯭ꯂꯨ ꯃꯦꯀ꯭ꯔꯣꯅꯤ Blue macaroni sida yam camera de yam tianwa. Light sina ga. ꯑꯁꯦꯡꯕꯗꯤ ꯌꯥꯝ ꯐꯖꯩ ꯅꯪꯒꯤ ꯐꯣꯟꯗꯣ ꯂꯥꯏꯠ ꯊꯥꯟꯖꯤꯜꯂꯛꯑꯣ iPhone. Asengbuda. Asumana. Asumana. ꯅꯪꯉꯣꯟꯗ ꯐꯣꯇꯣ ꯑꯝꯇ ꯀꯥꯞꯄꯒꯦ ꯅꯪ ꯐꯣꯟ Apsara. Apaira. ꯌꯥꯝ ꯂꯥꯡꯉꯦ ꯃꯣꯏꯁꯦ ꯀꯩꯗꯧꯅꯣ ꯇꯨꯃꯤ ꯂꯩꯅꯗꯦ ꯃꯤ I don't know. ꯐꯖꯔꯦ ꯆꯥꯔꯖ ꯂꯥꯛ Sabe lo que es? Dime que íbamos a la milla. Mahal gì không nha? Mà chú thì dọn tốt nó phải rồi. Rất là rùi à? Ai? Mà chị bị. Okay, Rồi Mina con phê đuổi này đuổi coi vào khara chặt luôn xí. Blue chak ngova ready for the dinner. Mấy cái gì nó cái phone đây lại thay lỏng rồi. Làm ngoài trời không? So nundang di blue fried rice ni. Blue fried chicken rice. Blue chicken fried rice. Yes. Hay chopstick ra chừng nào. So good. This is onion. Chào chị. How is it? Oh, ako'y hajikti blue shirt litre, black on the wara we had this seed. Dang tare. Kau su kau thu ra ba.
चलो अदा ꯍꯩꯇꯕ꯭ꯔꯥ चाक तो यम वाई ꯆꯥꯛꯇꯣ ꯁ꯭ꯇꯤꯛꯀꯤ ꯑꯣꯏꯗꯕꯅꯤ ꯁꯤꯗꯤ बेटर माद कोट कने ꯂꯨꯔꯣꯏꯗꯧꯔꯤ हिलाइसिदि ꯀꯩ ꯀꯣꯠꯄꯅꯣ ꯁꯤꯕꯣ चा ꯑꯣ ꯁꯤ ꯀꯣꯠꯄꯩꯗꯨꯔꯥ होय ꯌꯥꯔꯦ ꯁꯤꯅ ꯃꯥꯁꯤꯅ ꯍꯥꯏꯗꯤ ꯑꯗꯨꯝ ꯀꯩꯅꯣ ꯑꯦꯛꯋꯥ ꯕ꯭ꯂꯨꯒꯤ ꯇꯥꯏꯞ ꯇꯧꯋꯦ ꯅꯥꯅꯤ ꯅꯥꯟ ꯌꯣꯔ ꯗꯦꯗ ꯂꯣꯏꯔꯦ ꯂꯣꯏꯔꯦ ꯁꯧꯕꯤꯕ ꯌꯥꯗꯦ ꯑꯩꯈꯣꯏ ꯌꯨꯝꯗ ꯌꯥꯝ ꯂꯥꯡꯕꯅꯤ ꯑꯉꯥꯡ ꯆꯠꯇ꯭ꯔꯦ ꯇꯨꯏꯁꯟ ꯇꯧꯋꯦ ꯐꯣꯟ ꯍꯣꯏ ꯑꯣꯛꯑꯦ ꯍꯥꯏꯕꯗ ꯌꯦꯟ ꯂꯣꯏꯔꯀꯥꯟꯗ ꯑꯣꯛꯑꯦ ꯍꯥꯏꯌꯨ 이반 까지야 이반이 hꯧꯖꯤꯛ ꯑꯩꯈꯣꯏ ꯁꯤ ꯂꯥꯏ ꯍꯔꯥꯎꯔꯤꯑꯕ ꯑꯗꯨꯒꯤ ꯀꯩꯅꯣ ꯄꯦꯅꯥ ꯄꯦꯅꯥꯒꯤ ꯇꯧꯒꯅꯤ ꯍꯥꯏ ꯑꯗꯨ ꯌꯦꯡꯉꯨꯗꯣꯏꯅꯦ ꯑꯗꯨꯁꯨ ꯃꯇꯦꯛ ꯑꯃ ꯀꯥꯞꯄꯛꯀꯦ ꯌꯥꯝꯕꯨꯗꯤ ꯌꯥꯝꯗ꯭ꯔꯦ ꯌꯥꯝ ꯆꯥꯁꯤꯜ ꯏꯕꯥꯅꯤ ꯑꯥꯏꯁ ꯀ꯭ꯔꯤꯝ